ꯗꯣꯛꯇꯔ, ꯃꯥꯒꯤꯁꯤꯕꯨ?" "ꯃꯥꯒꯤꯁꯦ ꯀꯤꯗꯅꯤ ꯑꯅꯤꯃꯛ ꯐꯦꯜ ꯑꯣꯏꯔꯦ꯫ ꯍꯧꯖꯤꯛ ꯃꯥꯒꯤ ꯔꯤꯖꯜꯠꯁꯤꯅ ꯇꯥꯛꯄꯗꯤ ꯃꯁꯥꯁꯦ ꯀꯥ ꯍꯦꯟꯅ ꯁꯣꯛꯆꯤꯟꯈ꯭ꯔꯦ꯫ ꯅꯣꯏꯅ ꯍꯧꯖꯤꯛꯇ ꯄꯨꯈꯠꯂꯛꯂꯤꯁꯦ ꯊꯦꯡꯃꯟꯈ꯭ꯔꯦ꯫ ꯅꯣꯡ ꯅꯤꯅꯤꯗꯪ ꯆꯣꯟꯊꯔꯝꯂꯕꯗꯤ ꯃꯥ ꯍꯤꯡꯒꯅꯤ ꯍꯥꯏꯕ ꯊꯥꯖꯗ꯭ꯔꯦ꯫" ꯗꯣꯛꯇꯔꯗꯨꯅ ꯍꯥꯏꯔꯛꯂꯤꯕ ꯋꯥꯗꯨ ꯍꯨꯟꯕ ꯇꯥꯔꯒ ꯃꯁꯥ ꯄꯨꯝꯕꯗꯨ ꯇꯨ ꯆꯨꯡꯈꯤꯕ ꯈꯪꯍꯧꯗꯦ, ꯁꯣꯛ ꯆꯠꯂꯤ꯫ ꯗꯣꯛꯇꯔꯗꯨꯅ ꯃꯈꯥ ꯇꯥꯔꯛꯏ, "ꯃꯥꯅ ꯑꯍꯥꯟꯕ ꯂꯥꯛꯄ ꯃꯇꯝꯗ ꯁꯨꯞꯅꯇꯪꯒꯤ ꯏꯟꯐꯦꯛꯁꯟ ꯊꯣꯛꯈꯤꯕꯅꯤ꯫ ꯍꯤꯗꯥꯛ ꯒꯨꯂꯤ ꯃꯇꯝ ꯆꯥꯅ ꯆꯥꯔꯝꯕꯗ ꯂꯥꯏꯅ ꯐꯕ ꯉꯝꯕꯅꯤ꯫ ꯑꯗꯨꯒ ꯊꯥ ꯑꯃ ꯐꯥꯕꯒꯤ ꯆꯦꯛꯑꯞ ꯂꯥꯛꯄꯗꯗꯤ ꯍꯦꯟꯅ ꯁꯣꯛꯆꯤꯟꯕꯒꯤ ꯃꯃꯤ ꯎꯗꯦ꯫ ꯊꯥ ꯑꯅꯤꯒꯤ ꯆꯦꯛꯑꯞ ꯂꯥꯛꯄꯗꯗꯤ ꯀꯤꯗꯅꯤ ꯅꯥꯝꯃ ꯂꯥꯟꯖꯤꯟꯕ ꯍꯧꯔꯦ꯫ ꯑꯩꯅ ꯃꯗꯨ ꯍꯥꯏꯗꯨꯅ ꯑꯅꯥꯕ ꯃꯁꯥꯗ ꯐꯖꯅ ꯍꯥꯏꯈꯤꯕꯅꯤ, ꯍꯤꯗꯥꯛ ꯒꯨꯂꯤ ꯐꯖꯅ ꯏꯗꯨꯅ ꯍꯞꯇꯥ ꯑꯃ ꯂꯩꯔꯒ ꯂꯥꯛꯎꯀꯣ ꯍꯥꯏꯗꯨꯅ꯫ ꯑꯗꯨꯕꯨ ꯑꯗꯨꯝ ꯂꯥꯛꯈꯤꯗ꯭ꯔꯦ꯫ ꯉꯔꯥꯡ ꯂꯥꯛꯄꯗꯨꯗ ꯑꯩꯗꯤ ꯉꯛꯂꯨꯔꯦ꯫" ꯍꯨꯟꯕ ꯃꯁꯥꯗꯨ ꯄꯥꯈꯠꯅ, "ꯗꯣꯛꯇꯔ, ꯇ꯭ꯔꯥꯟꯁꯄ꯭ꯂꯥꯟ ꯇꯧꯕꯗꯤ ꯌꯥꯒꯗ꯭ꯔꯥ?" "ꯃꯥꯒꯤ ꯃꯁꯥ ꯌꯥꯝ ꯁꯣꯜꯂꯤ꯫ ꯑꯁꯤꯗ ꯍꯧꯖꯤꯛ ꯍꯧꯖꯤꯛꯀꯤꯗꯤ ꯇ꯭ꯔꯥꯟꯁꯄ꯭ꯂꯥꯟꯗꯤ ꯌꯥꯔꯣꯏ꯫ ꯗꯥꯏꯂꯥꯏꯁꯤꯁ ꯈꯔ ꯇꯧꯔꯒ ꯃꯇꯝ ꯈꯔ ꯀꯟꯈꯠꯄ꯭ꯔꯥ ꯍꯥꯏꯅ ꯂꯥꯏꯕꯛ ꯆꯥꯡ ꯌꯦꯡꯁꯤ꯫ ꯅꯣꯏꯒꯤꯁꯤ ꯈꯔ ꯊꯦꯡꯃꯟꯈ꯭ꯔꯦ꯫ ꯏꯁꯣꯔ ꯈꯨꯔꯨꯝꯁꯤ꯫" ꯗꯣꯛꯇꯔꯒꯤ ꯀꯥꯗꯒꯤ ꯊꯣꯛꯂꯛꯂꯒ ꯍꯨꯟꯕ ꯃꯁꯥ ꯃꯊꯟꯇ ꯒ꯭ꯌꯥꯟ ꯇꯥꯗ ꯇꯨꯃꯤꯟ ꯆꯠꯂꯤ꯫ ꯃꯥ ꯃꯁꯥꯅ ꯃꯁꯥꯗ ꯌꯥꯝ ꯅꯤꯡꯉꯝꯗꯕ ꯑꯃ ꯄꯣꯛꯆꯩ꯫ ꯃꯥ ꯍꯧꯖꯤꯛꯇꯗ ꯒ꯭ꯌꯥꯟ ꯇꯥꯔꯛꯏ, ꯂꯩꯔꯦꯜꯅ ꯍꯣꯁꯄꯤꯇꯥꯜꯗ ꯆꯠꯅꯤꯡꯗꯕꯒꯤ ꯃꯔꯝ, ꯃꯥ ꯃꯁꯥꯅ ꯃꯁꯥ ꯁꯤꯖꯔꯒꯦ ꯈꯟꯕꯒꯤꯅꯤ ꯍꯥꯏꯕ꯫ ꯁꯥꯎꯅꯤꯡꯂꯛꯏ ꯂꯩꯔꯦꯜꯕꯨꯁꯨ ꯌꯥꯝꯅ꯫ ꯃꯥ ꯃꯃꯤꯠ ꯑꯅꯤꯗꯨ ꯃꯄꯤꯇꯅ ꯊꯨꯝꯍꯜꯂꯛꯏ꯫ ꯍꯣꯁꯄꯤꯇꯥꯜ ꯂꯝꯕꯤꯗꯨꯗ ꯁꯨꯝ ꯂꯥꯛꯄꯅ ꯂꯩꯔꯦꯜꯅ ꯂꯩꯔꯤꯕ ꯀꯥꯗꯨ ꯌꯧꯁꯤꯜꯂꯛꯏ꯫ ꯃꯃꯤꯠꯇ ꯄꯩꯗꯨꯅ ꯂꯩꯔꯝꯕ ꯄꯤ ꯃꯌꯥꯝꯗꯨ ꯑꯃꯨꯛꯇ ꯄꯨꯂꯞ ꯇꯥꯍꯜꯂꯤ, ꯑꯗꯨꯒ ꯀꯩꯁꯨ ꯇꯧꯗꯕ ꯁꯥꯗꯨꯅ ꯆꯪꯂꯛꯏ꯫ ꯂꯩꯔꯦꯜꯁꯨ ꯇꯨꯝꯗꯨꯅ ꯂꯩꯔꯝꯃꯤ꯫ ꯍꯨꯟꯕ ꯆꯪꯂꯛꯄꯗꯨꯗ ꯁꯟꯇꯅ ꯇꯥ ꯇꯥ ꯍꯪꯖꯔꯛꯏ, "ꯍꯨꯟꯕ, ꯗꯣꯛꯇꯔꯅ ꯀꯔꯤ ꯍꯥꯏꯔꯛꯑꯦ?" ꯍꯨꯟꯕ ꯀꯔꯤ ꯈꯨꯝꯒꯅꯤ ꯈꯪꯗ, ꯈꯨꯝꯐꯝ ꯈꯪꯗ, ꯃꯃꯥꯏ ꯃꯃꯤꯠꯇꯨ ꯉꯥꯡꯁꯪ ꯉꯥꯡꯅ ꯂꯩ꯫ ꯃꯥ ꯇꯨꯝꯂꯤꯕꯤ ꯂꯩꯔꯦꯜꯗ ꯑꯃꯨꯛ ꯅꯨꯡꯁꯤꯅ ꯌꯦꯡꯉꯤ꯫ "ꯏꯇꯩꯃ, ꯂꯩꯔꯦꯜꯁꯦ ꯋꯥꯈꯜ ꯌꯥꯝꯅ ꯌꯥꯎꯃꯟꯗꯦ ꯏꯇꯩꯃ꯫" ꯍꯨꯟꯕ ꯀꯞꯊꯣꯔꯛꯏ꯫ ꯍꯨꯟꯕꯅ ꯀꯞꯂꯛꯄꯗꯨꯗ ꯁꯟꯇꯅꯥ ꯄꯥꯈꯠꯅ ꯐꯨꯛ ꯍꯧꯒꯠꯂꯒ, "ꯍꯨꯟꯕ, ꯀꯔꯤ ꯇꯧꯔꯒꯦ? ꯁꯦ, ꯏꯇꯩꯃꯗ ꯁꯦꯡꯅ ꯍꯥꯏꯌꯨ꯫ ꯑꯩꯈꯣꯏ ꯇꯣꯟ ꯀꯩꯗꯧꯔꯒꯦ?" ꯍꯨꯟꯕꯅ ꯂꯩꯔꯦꯜꯒꯤ ꯃꯔꯝꯗ ꯍꯥꯏꯔꯛꯄꯁꯤꯡꯗꯨ ꯁꯟꯇꯅꯥꯗ ꯂꯣꯏꯅ ꯇꯝꯂꯤ꯫ ꯁꯟꯇꯅꯥꯁꯨ ꯄꯦꯟꯗꯅ ꯀꯞꯂꯤ꯫ "ꯀꯩꯅꯣ ꯍꯥꯏꯁꯤꯕꯣ? ꯑꯩꯈꯣꯏ ꯇꯣꯟꯕꯣ?" ꯉꯁꯥꯏ ꯃꯈꯩ ꯕꯦꯗꯇ ꯇꯨꯝꯕ ꯁꯥꯗꯨꯅ ꯂꯩꯔꯤꯕ ꯂꯩꯔꯦꯜꯗꯨ ꯍꯧꯖꯤꯛꯇꯗ ꯀꯞꯂꯛꯏ꯫ ꯃꯥ ꯇꯨꯝꯕ ꯅꯠꯇꯦ, ꯃꯣꯏꯅ ꯁꯥꯟꯅꯔꯤꯕ ꯋꯥꯔꯤꯗꯨ ꯂꯣꯏꯅ ꯇꯥꯔꯤꯕꯅꯤ꯫ ꯍꯨꯟꯕꯒ ꯁꯟꯇꯅꯥꯒ ꯇꯨꯃꯤꯟ ꯇꯨꯃꯤꯟ ꯂꯩꯅꯩ꯫ ꯂꯩꯔꯦꯜꯗ ꯌꯦꯡꯂꯛꯏ ꯁꯟꯇꯅꯥ ꯆꯪꯁꯤꯟꯗꯨꯅ, "ꯇꯣꯟ, ꯀꯩꯅꯣ? ꯀꯩꯅꯣꯕ ꯅꯪꯅ ꯈꯜꯂꯤꯁꯤꯕꯣ? ꯍꯥ? ꯅꯪꯅ ꯈꯜꯂꯤꯁꯤꯕꯨ ꯀꯔꯤꯅꯣꯕ? ꯇꯣꯟ!" ꯂꯩꯔꯦꯜ ꯀꯩꯁꯨ ꯈꯨꯝꯗꯦ, ꯍꯤꯛ ꯍꯤꯛ ꯇꯃꯛ ꯀꯞꯂꯤ꯫ "ꯅꯪꯅ ꯅꯁꯥꯒꯤ ꯑꯅꯥꯕꯕꯨ ꯂꯣꯠꯁꯤꯜꯂꯒ ꯑꯁꯨꯝꯅ ꯋꯥꯈꯜ ꯊꯦꯟꯕꯤ ꯑꯣꯏꯔꯝꯒꯅꯤ ꯍꯥꯏꯕꯗꯤ ꯏꯅꯝꯃꯗꯤ ꯃꯪꯗ ꯐꯥꯎꯕ ꯃꯪꯂꯨꯗꯦ꯫ ꯑꯁꯨꯛ ꯋꯥꯕ, ꯑꯁꯨꯛ ꯀꯟꯕ ꯆꯩꯅꯥꯁꯦ ꯈꯥꯡꯗꯨꯅ ꯂꯩꯕ ꯉꯝꯕꯀꯣ?" ꯁꯟꯇꯅꯥꯁꯨ ꯀꯞꯂꯤ꯫ ꯍꯨꯟꯕꯁꯨ ꯀꯩꯁꯨ ꯍꯥꯏꯗ ꯇꯨꯃꯤꯟ ꯂꯩ꯫ ꯃꯃꯥꯒ ꯃꯕꯨꯡꯒꯁꯨ ꯊꯣꯏꯕꯤꯒ ꯄꯨꯗꯨꯅ ꯂꯥꯛꯏ꯫ ꯂꯩꯔꯦꯜ ꯊꯣꯏꯕꯤ ꯎꯕꯗ ꯅꯨꯡꯁꯤꯅ ꯅꯣꯛꯆꯩ, ꯑꯗꯨꯒ ꯇꯞꯅ, "ꯏꯅꯝꯕꯦꯝ, ꯀꯞꯀꯅꯨ꯫ ꯑꯩꯁꯦ ꯏꯇꯣꯝꯇ ꯋꯥꯕꯗꯒꯤ ꯍꯦꯟꯗꯣꯛꯇꯅ ꯅꯣꯏꯕꯨꯁꯨ ꯂꯣꯏꯅ ꯋꯥꯍꯜꯂꯦꯀꯣ꯫ ꯑꯩꯁꯦ ꯃꯃꯥꯡ ꯃꯄꯣꯛꯇ ꯀꯌꯥꯃꯨꯛ ꯐꯠꯇꯕ ꯇꯧꯔꯛꯄ ꯃꯤ ꯑꯣꯏꯕꯅꯅꯣ? ꯍꯟꯗꯛ ꯃꯄꯣꯛꯁꯤꯗ ꯑꯩꯒ ꯅꯛꯅꯕ ꯇꯤꯟꯅꯕ ꯃꯤ ꯈꯨꯗꯤꯡꯕꯨ ꯋꯥꯍꯜꯂꯤꯕ, ꯀꯞꯍꯜꯂꯤꯕ, ꯅꯣꯏ ꯃꯌꯥꯝꯕꯨ ꯋꯥꯍꯜꯂꯝꯂꯒ ꯑꯩꯅ ꯆꯠꯈ꯭ꯔꯕꯁꯨ ꯑꯩ ꯑꯐꯕ ꯂꯝꯕꯤ ꯑꯃꯗ ꯆꯠꯈꯤꯅꯤ ꯍꯥꯏꯕꯗꯤ ꯑꯩ ꯊꯥꯖꯗ꯭ꯔꯦ꯫" ꯂꯩꯔꯦꯜꯅ ꯑꯗꯨꯝꯅ ꯍꯥꯏꯔꯛꯄꯗ ꯁꯟꯇꯅꯥꯗꯨ ꯈꯥꯡꯕ ꯉꯝꯂꯛꯇ꯭ꯔꯗꯨꯅ ꯂꯩꯔꯦꯜꯕꯨ ꯀꯣꯟꯁꯤꯟꯗꯨꯅ ꯀꯞꯄꯤ꯫ "ꯁꯤ, ꯑꯗꯨꯃꯥꯏꯅ ꯍꯥꯏꯕ ꯍꯧꯅꯕ꯭ꯔꯣ? ꯅꯪꯒꯤꯗꯃꯛ ꯑꯩꯈꯣꯏ ꯃꯌꯥꯝ ꯂꯩꯔꯤꯕꯁꯤꯗꯤ꯫ ꯏꯆꯟ ꯅꯥꯕ ꯊꯨꯅ ꯐꯅꯕ ꯍꯣꯠꯅꯔꯒ ꯂꯣꯏꯔꯦꯗꯅ꯫ ꯁꯤ, ꯑꯗꯨꯝꯅ ꯍꯥꯏꯒꯅꯨ꯫" ꯁꯤ ꯍꯥꯏꯗꯨꯅ ꯂꯩꯔꯦꯜꯒꯤ ꯃꯁꯝꯗꯨ ꯑꯃꯨꯛ ꯅꯨꯡꯁꯤꯅ ꯍꯥꯏꯒꯠꯄꯤ꯫ ꯂꯩꯔꯦꯜꯁꯨ ꯃꯅꯝꯕꯦꯝ ꯁꯟꯇꯅꯥꯗ ꯅꯨꯡꯁꯤꯅ ꯌꯦꯡꯂꯒ, "ꯏꯅꯝꯕꯦꯝ, ꯅꯪꯕꯨ ꯑꯩꯒꯤ ꯇꯥꯃꯣꯆꯧꯒꯤ ꯏꯅꯝꯕꯦꯝ ꯑꯣꯏꯅ ꯐꯪꯖꯕꯁꯦ ꯑꯩꯒꯤ ꯂꯥꯏꯕꯛ ꯌꯥꯝ ꯐꯩꯀꯣ꯫ ꯑꯩꯁꯦ ꯂꯥꯏꯕꯛ ꯐꯩꯀꯣ, ꯏꯅꯝꯃ꯫ ꯃꯊꯪ ꯃꯄꯣꯛꯇꯁꯨ ꯑꯩꯒꯤ ꯇꯥꯃꯣꯆꯧꯒꯤ ꯏꯅꯝꯃ ꯑꯗꯨꯝ ꯑꯣꯏꯖꯒꯦꯀꯣ꯫ ꯇꯦꯜꯂꯕ ꯅꯆꯜꯒꯤ ꯄꯨꯟꯁꯤꯁꯤꯗ ꯅꯆꯜꯒ ꯃꯇꯝ ꯈꯔ ꯊꯦꯡꯅꯕꯗ ꯅꯆꯜꯅ ꯂꯥꯟꯈꯤꯕ ꯌꯥꯎꯔꯁꯨ, ꯅꯆꯜꯕꯨ ꯅꯪꯒꯤ ꯍꯦꯛ ꯅꯔꯦꯝꯈꯥꯛꯀꯤ ꯅꯅꯥꯎꯅꯤ ꯈꯜꯂꯒ ꯉꯥꯛꯄꯤꯌꯨꯀꯣ, ꯏꯅꯝꯃ꯫ ꯂꯩꯔꯦꯜ ꯃꯈꯨꯠ ꯂꯣꯟꯅꯗꯨꯅ ꯀꯞꯂꯤ꯫ ꯈꯥꯡꯕ ꯉꯝꯗ꯭ꯔꯕ ꯁꯟꯇꯥꯅꯥꯁꯨ ꯀꯞꯂꯤ꯫ ꯉꯁꯥꯏ ꯍꯦꯛ ꯂꯥꯛꯄꯗꯒꯤ ꯒ꯭ꯌꯥꯟ ꯇꯥꯗ꯭ꯔꯕ ꯃꯃꯥ ꯑꯃꯗꯤ ꯃꯕꯨꯡꯅ ꯃꯈꯣꯏ ꯑꯅꯤꯒꯤ ꯃꯇꯧꯗꯨꯕꯨ ꯇꯔꯪ ꯆꯠꯅ ꯌꯦꯡꯂꯤ꯫ ꯃꯕꯨꯡꯅ ꯍꯪꯂꯛꯏ, "ꯀꯔꯤꯅꯣ ꯅꯣꯏ ꯑꯅꯤꯅ ꯇꯧꯔꯤꯁꯤꯅ? ꯄꯪꯀꯞꯇ ꯀꯞꯂꯤꯕꯗꯨꯕꯣ?" ꯑꯆꯧꯕꯗꯨ ꯀꯩꯁꯨ ꯈꯪꯖꯗꯕꯅꯤꯅ ꯍꯪꯖꯔꯤꯅꯤ꯫ ꯁꯟꯇꯥꯅꯥꯁꯨ ꯀꯞꯅ ꯀꯞꯅ ꯃꯄꯨꯔꯣꯏꯕꯗ ꯋꯥ ꯈꯔ ꯍꯥꯏꯒꯦ ꯇꯧꯕꯗ ꯂꯩꯔꯦꯜꯅ ꯃꯈꯨꯠ ꯐꯥꯔꯒ ꯍꯥꯏꯒꯅꯨ ꯍꯥꯏꯅ ꯃꯀꯣꯛ ꯅꯣꯝꯂꯛꯏ꯫ ꯑꯗꯨꯕꯨ ꯆꯤꯡꯅꯔꯕꯅꯤ, ꯃꯃꯥꯅ ꯀꯔꯤ ꯇꯧꯔꯒꯦ ꯍꯥꯏꯗꯨꯅ ꯍꯪꯂꯛꯏ꯫ "ꯀꯩꯗꯧꯔꯦ? ꯍꯥ? ꯇꯣꯟ, ꯀꯩꯗꯧꯔꯒꯦ? ꯃꯅꯝꯕꯦꯝ, ꯀꯔꯤ ꯇꯧꯔꯒꯦ?" "ꯏꯃꯥ, ꯑꯩ ꯀꯩꯁꯨ ꯇꯧꯗꯤꯌꯦ꯫" ꯂꯩꯔꯦꯜ ꯃꯃꯥꯗ ꯅꯨꯡꯁꯤꯅ ꯌꯦꯡꯂꯛꯏ꯫ ꯃꯃꯥꯕꯨ ꯎꯔꯒ ꯃꯥ ꯍꯦꯟꯅ ꯍꯦꯟꯅ ꯀꯞꯅꯤꯡꯂꯛꯏ꯫ ꯑꯗꯨꯒ ꯃꯥꯒꯤ ꯇꯥꯃꯣꯆꯧꯒ ꯃꯅꯝꯕꯦꯝꯒꯗ ꯑꯣꯟꯁꯤꯜꯂꯒ, "ꯏꯅꯝꯕꯦꯝ, ꯇꯥꯃꯣꯆꯧ, ꯑꯩꯒꯤ ꯃꯔꯥꯏꯕꯛ ꯊꯤꯔꯕ ꯏꯃꯥꯁꯦ ꯂꯨꯅ ꯇꯧꯕꯤꯌꯨꯀꯣ꯫ ꯑꯩꯗꯤ ꯅꯤꯉꯣꯜ ꯅꯣꯡꯃ ꯅꯠꯇ꯭ꯔꯒ ꯅꯣꯡꯃꯗꯤ ꯑꯩ ꯌꯨꯝ ꯊꯥꯗꯣꯛꯂꯝꯃꯒ ꯅꯣꯡꯃꯗꯤ ꯁꯣꯏꯗꯅ ꯆꯠꯈꯤꯅꯤ꯫ ꯌꯨꯝꯅꯥꯛ ꯁꯥꯒꯩ ꯑꯣꯟꯈꯤꯅꯤ꯫ ꯃꯆꯥ ꯑꯩꯅ ꯅꯤꯉꯣꯜ ꯑꯣꯏꯅ ꯄꯣꯛꯂꯨꯕꯅ ꯏꯃꯥꯕꯨꯗꯤ ꯁꯣꯏꯗꯅ ꯅꯣꯡꯃꯗꯤ ꯊꯥꯗꯣꯛꯂꯝꯂꯅꯤꯀꯣ꯫" ꯂꯩꯔꯦꯜ ꯀꯞꯄ ꯍꯦꯟꯃꯟꯕꯒꯤ ꯃꯁꯥꯗꯨ ꯋꯥꯔꯛꯏ꯫ ꯃꯇꯥꯡ ꯆꯥꯗꯕ ꯂꯩꯔꯦꯜꯒꯤ ꯋꯥꯗꯨꯗ ꯉꯛꯂꯕꯤ ꯃꯃꯥꯅ ꯆꯤꯡꯅꯕ ꯂꯩꯇꯥꯗꯕ ꯍꯦꯜꯂꯛꯇꯨꯅ ꯍꯥꯏꯔꯛꯏ, "ꯀꯔꯤꯅꯣ ꯅꯣꯏꯅ ꯑꯩꯉꯣꯟꯗ ꯍꯥꯏꯅꯤꯡꯗ꯭ꯔꯤꯕꯁꯦ? ꯑꯩꯉꯣꯟꯗ ꯍꯥꯏꯅꯤꯡꯗ꯭ꯔꯤꯕꯁꯦ ꯀꯔꯤꯒꯤꯅꯣ? ꯍꯥꯏꯌꯣ, ꯏꯆꯥ ꯀꯩꯗꯧꯔꯒꯦ ꯍꯥꯏꯌꯣ꯫" ꯁꯟꯇꯅꯥ ꯈꯪꯂꯗꯨꯅ, "ꯏꯟꯗꯣꯝꯆꯥ, ꯀꯩꯁꯨ ꯅꯠꯇꯦꯁꯦ꯫ ꯑꯁ꯭ꯋꯥꯏꯐꯥꯎ ꯑꯩꯒ ꯋꯥꯀꯤꯡ ꯊꯣꯛꯎꯁꯤ꯫ ꯑꯩꯁꯨ ꯏꯇꯣꯝꯇ ꯊꯣꯛꯄꯗꯣ ꯇꯟꯗꯅ ꯂꯩꯔꯝꯃꯤꯅꯤ꯫ ꯏꯕꯨꯡꯉꯣ ꯍꯨꯟꯕꯒꯤꯁꯨ ꯆꯥꯔ ꯀꯣꯐꯤꯔ ꯑꯃ ꯂꯧꯕꯤꯔꯨꯁꯤ꯫ ꯉꯁꯥꯏꯗꯒꯤ ꯍꯪꯒꯠ ꯍꯟꯗ ꯆꯠꯄꯗ ꯋꯥꯔꯝꯃꯅꯤ꯫" ꯁꯤ ꯍꯥꯏꯗꯨꯅ ꯁꯟꯇꯅꯥꯅ ꯂꯥꯏꯕꯤꯕꯨ ꯃꯈꯨꯠ ꯁꯝꯗꯨꯅ ꯊꯣꯛꯈ꯭ꯔꯦ꯫ ꯃꯄꯨꯔꯣꯏꯕꯗ ꯑꯃꯨꯛ ꯑꯣꯟꯁꯤꯟꯗꯨꯅ, "ꯃꯩꯇꯝꯆꯧ, ꯇꯝꯆꯧꯁꯨ ꯊꯣꯛꯄꯤꯔꯛꯑꯣ꯫" ꯑꯆꯧꯕꯁꯨ ꯏꯉꯛ ꯉꯛꯅ ꯑꯗꯨꯝ ꯃꯇꯨꯡ ꯏꯟꯅꯈꯤ꯫ ꯍꯧꯖꯤꯛ ꯀꯥꯗ ꯂꯩꯔꯦꯜꯒ ꯍꯨꯟꯕꯒꯗꯃꯛ ꯉꯥꯏꯍꯧꯔꯤ꯫ ꯍꯨꯟꯕ ꯆꯠꯈ꯭ꯔꯕꯤ ꯂꯩꯔꯦꯜꯒꯤ ꯃꯃꯥꯗ ꯌꯦꯡꯂꯒ ꯅꯨꯡꯉꯥꯏꯇꯅ ꯂꯩꯍꯧꯏ꯫ ꯑꯗꯨꯒ ꯇꯞꯅ, "ꯂꯩꯔꯦꯜ, ꯑꯩ ꯅꯪꯁꯤ ꯌꯥꯝ ꯄꯦꯟꯗꯦ꯫ ꯑꯩꯒꯤ ꯄꯦꯟꯗꯕ ꯁꯥꯎꯅꯤꯡꯕꯁꯦ ꯀꯔꯝ ꯇꯧꯅ ꯄꯥꯡꯒꯜ ꯐꯨꯗꯣꯛꯀꯗꯕꯅꯣ ꯍꯥꯏꯕꯁꯨ ꯑꯩ ꯍꯥꯏꯐꯝ ꯈꯪꯗꯦ꯫ ꯀꯩꯒꯤꯅꯣ ꯑꯁꯨꯝꯅ ꯅꯪꯅ ꯇꯧꯔꯝꯃꯤꯁꯤ ꯀꯩꯒꯤꯅꯣ?" ꯍꯨꯟꯕꯁꯨ ꯅꯤꯡꯉꯝꯗꯅ ꯀꯞꯂꯦ꯫ "ꯅꯪ, ꯅꯪꯒꯤ ꯏꯃꯥꯕꯨ ꯅꯨꯡꯁꯤ ꯍꯥꯏꯕꯗꯥꯏ? ꯍꯥ? ꯃꯄꯥꯟ ꯂꯝꯗ ꯂꯥꯏꯔꯤꯛ ꯇꯝꯕ ꯆꯠꯁꯤ ꯍꯥꯏꯕꯗꯗꯤ ꯏꯃꯥꯕꯨ ꯅꯨꯡꯁꯤ, ꯏꯃꯥ ꯊꯥꯗꯣꯛꯄ ꯉꯝꯂꯣꯏ ꯍꯥꯏꯔꯒ ꯀꯔꯤꯒꯤ ꯏꯃꯥꯕꯨ ꯄꯨꯟꯁꯤꯒꯤ ꯊꯥꯗꯣꯛꯇꯨꯅ ꯆꯠꯅꯕ ꯅꯪꯅ ꯊꯧꯔꯥꯡꯂꯝꯃꯤꯗꯤ ꯀꯩꯒꯤꯅꯣ? ꯍꯥ? ꯅꯪꯅ ꯊꯧꯔꯥꯡꯂꯝꯂꯤꯁꯤ ꯀꯩꯒꯤꯅꯣ? ꯍꯥꯏꯌꯨ, ꯍꯥꯏꯌꯨ ꯂꯩꯔꯦꯜ, ꯈꯨꯝꯃꯨ꯫ ꯅꯪ ꯏꯃꯥꯕꯨ ꯅꯨꯡꯁꯤ ꯍꯥꯏꯕꯗꯥꯏꯅꯦ?" ꯂꯩꯔꯦꯜ ꯅꯍꯥꯟꯗꯒꯤ ꯃꯃꯥꯒꯤꯗꯃꯛ ꯈꯜꯂꯒ ꯋꯥꯖꯔꯝꯕꯅꯤ ꯈꯟꯗꯕ ꯅꯠꯇꯦ꯫ ꯑꯗꯨꯕꯨ ꯅꯨꯡꯁꯤꯕꯒꯤ ꯃꯌꯥꯏꯅ ꯋꯥꯈꯜ ꯂꯧꯁꯤꯡ ꯊꯣꯛꯇ, ꯈꯟꯐꯝꯁꯨ ꯈꯪꯗ, ꯃꯥ ꯁꯤꯖꯔꯁꯨ ꯍꯥꯏꯅ ꯈꯟꯗꯣꯛꯇꯨꯅ ꯂꯩꯔꯨꯕꯅꯤ꯫ ꯉꯁꯤ ꯍꯨꯟꯕꯅ ꯍꯥꯏꯔꯛꯂꯤꯕ ꯋꯥꯍꯩ ꯈꯔꯁꯤꯅ ꯃꯥ ꯃꯁꯥꯗ ꯍꯦꯟꯅ ꯍꯦꯟꯅ ꯑꯋꯥꯕ ꯑꯃ ꯍꯥꯞꯂꯕꯒꯨꯝ ꯑꯁꯨꯝꯅ ꯑꯃꯨꯛ ꯈꯜꯂꯛꯏ꯫ ꯃꯥꯒꯤꯗꯃꯛ ꯃꯇꯝ ꯄꯨꯝꯕꯗ ꯋꯥꯖꯔꯕꯤ ꯑꯄꯣꯛꯄꯤ ꯃꯃꯥꯅ ꯑꯣꯏꯍꯧꯒꯗꯕꯗꯨ ꯍꯧꯖꯤꯛꯇ ꯈꯪꯂꯛꯏ꯫ ꯍꯨꯟꯕꯗ ꯀꯞꯂꯒ, "ꯍꯨꯟꯕ, ꯑꯩ ꯋꯥꯈꯜ ꯌꯥꯎꯗꯕꯤ, ꯃꯃꯥ ꯅꯨꯡꯁꯤ ꯈꯪꯗꯕꯤ ꯃꯆꯥ ꯍꯥꯏꯕꯗꯣ ꯑꯩ ꯑꯣꯏꯔꯦ ꯍꯨꯟꯕ, ꯑꯩ ꯑꯣꯏꯔꯦ꯫ ꯂꯥꯏꯕꯛ ꯊꯤꯕꯤ, ꯑꯩꯕꯨ ꯄꯣꯛꯂꯤꯕꯤ, ꯋꯥꯖꯔꯕꯤ ꯏꯃꯥꯁꯦ, ꯑꯩ ꯃꯥꯒꯤ ꯂꯃꯟ ꯁꯤꯡꯂꯝꯗ ꯑꯩ ꯏꯃꯥꯕꯨ ꯊꯥꯗꯣꯛꯇꯨꯅ ꯆꯠꯇꯨꯔ ꯃꯥꯜꯂꯤ ꯍꯨꯟꯕ꯫ ꯑꯩ ꯏꯃꯥꯕꯨꯗꯤ ꯑꯩ ꯌꯥꯝ ꯅꯨꯡꯁꯤꯌꯦ ꯍꯨꯟꯕ, ꯑꯩ ꯌꯥꯝ ꯅꯨꯡꯁꯤꯌꯦ꯫" ꯂꯩꯔꯦꯜ ꯍꯣꯁꯄꯤꯇꯥꯜꯒꯤ ꯕꯦꯗꯇꯨꯗꯒꯤ ꯑꯄꯤꯡ ꯑꯄꯥꯏ ꯑꯣꯏꯅ ꯍꯧꯒꯠꯂꯛꯏ꯫ "ꯍꯨꯟꯕ, ꯂꯥꯛꯑꯣ, ꯗꯣꯛꯇꯔ ꯃꯅꯥꯛꯇ ꯆꯠꯂꯨꯁꯤ꯫ ꯗꯣꯛꯇꯔꯅ ꯑꯩꯒꯤꯗꯃꯛ ꯃꯃꯥꯡꯗ ꯏꯈꯤꯕ ꯍꯤꯗꯥꯛꯁꯤꯡꯗꯣ ꯑꯃꯨꯛꯀ ꯏꯌꯨ ꯍꯥꯏꯔꯨꯁꯤ꯫ ꯍꯟꯗꯛꯇꯤ ꯑꯩ ꯆꯥꯡ ꯅꯥꯏꯅ ꯑꯗꯨꯝ ꯆꯥꯔꯒꯦ꯫ ꯂꯥꯛꯑꯣ, ꯆꯥꯡ ꯅꯥꯏꯅ ꯆꯥꯔꯒꯦꯅ ꯍꯥꯏꯔꯨꯁꯤ꯫ ꯂꯥꯛꯑꯣꯕ, ꯆꯦ, ꯂꯥꯛꯑꯣꯕ꯫" ꯂꯩꯔꯦꯜ ꯍꯧꯒꯠꯂꯒ ꯑꯉꯥꯎꯕꯤꯒꯨꯝ ꯆꯠꯀꯦ ꯇꯧꯔꯛꯏ꯫ ꯍꯨꯟꯕꯗꯤ ꯂꯩꯔꯦꯜꯒꯤ ꯃꯇꯧꯗꯨ ꯉꯛꯅ ꯌꯦꯡꯂꯤ꯫ ꯉꯁꯤꯒꯤ ꯂꯩꯔꯦꯜꯒꯤ ꯃꯑꯣꯡꯁꯦ ꯑꯇꯣꯞꯄ ꯀꯅꯥꯅ ꯎꯔꯗꯤ ꯍꯥꯏꯅꯤ, ꯍꯥꯏꯕꯤꯅꯤ ꯃꯥꯕꯨ ꯑꯉꯥꯎꯕꯤꯅꯤ, ꯑꯣꯜꯂꯤ꯫ ꯑꯣꯏꯔꯦ ꯂꯩꯔꯦꯜ ꯑꯉꯥꯎꯕꯤ ꯍꯥꯏꯕꯗꯨ ꯉꯁꯤꯗꯤ꯫ ꯅꯨꯡꯁꯤꯕꯒꯤ ꯋꯥꯈꯜ, ꯑꯄꯣꯛꯄꯤ ꯃꯃꯥꯒꯤ ꯋꯥꯈꯜ꯫ ꯍꯨꯟꯕꯅ ꯂꯩꯔꯦꯜꯕꯨ ꯊꯦꯝꯖꯤꯟꯕꯤꯗꯨꯅ, "ꯁꯦ, ꯇꯞꯊꯧꯁꯦ, ꯅꯪ ꯀꯩꯁꯨ ꯇꯧꯔꯣꯏ꯫ ꯅꯀꯣꯛꯇꯣ ꯑꯃꯨꯛ ꯉꯥꯎꯔꯛꯀꯅꯤ꯫ ꯍꯦꯟꯖꯤꯟꯅ ꯈꯟꯒꯅꯨ꯫ ꯂꯥꯏꯅ ꯐꯒꯗꯕ ꯑꯅꯥꯕꯗꯨꯗ ꯅꯪꯅ ꯂꯨꯍꯜꯂꯝꯕꯒꯤ ꯑꯩꯈꯣꯏꯅ ꯁꯥꯎꯕꯅꯤ꯫ ꯍꯧꯖꯤꯛꯇꯤ ꯈꯪꯂꯕꯅꯤꯅ ꯅꯪ ꯀꯩꯁꯨ ꯇꯧꯔꯔꯣꯏ꯫ ꯂꯩꯔꯦꯜ, ꯑꯩꯈꯣꯏ ꯋꯥꯈꯜ ꯄꯤꯛꯊꯒꯨꯝꯁꯤ꯫" ꯂꯩꯔꯦꯜ ꯀꯞꯅ ꯀꯞꯅ ꯑꯗꯨꯃꯛ ꯃꯈꯥ ꯇꯥꯔꯛꯏ꯫ "ꯗꯣꯛꯇꯔꯅ ꯏꯔꯛꯄ ꯍꯤꯗꯥꯛꯇꯣ ꯑꯩꯅ ꯃꯇꯝ ꯆꯥꯅ ꯆꯥꯈꯤꯗ꯭ꯔꯦ ꯍꯨꯟꯕ꯫ ꯑꯩ ꯗꯣꯛꯇꯔꯗ ꯂꯥꯜꯂꯦ ꯍꯥꯏꯖꯔꯝꯒꯦ꯫ ꯍꯤꯗꯥꯛꯇꯣ ꯑꯃꯨꯛ ꯅꯧꯅ ꯏꯍꯜꯂꯁꯤ꯫ ꯏꯃꯥꯒꯤꯗꯃꯛ ꯑꯩ ꯍꯤꯡꯂꯒꯦ ꯍꯨꯟꯕ, ꯑꯩ ꯍꯤꯡꯂꯒꯦ꯫ ꯑꯇꯣꯞꯄ ꯀꯅꯥꯒꯤ ꯋꯥꯈꯜꯁꯨ ꯈꯟꯗꯕ ꯉꯝꯕ ꯑꯣꯏꯔꯒꯦ꯫ ꯑꯩ ꯏꯃꯥꯕꯨ ꯌꯥꯝ ꯅꯨꯡꯁꯤꯌꯦ, ꯏꯃꯥꯕꯨ ꯅꯨꯡꯁꯤꯌꯦ ꯍꯨꯟꯕ꯫" ꯁꯣꯝꯗꯁꯨ ꯑꯍꯨꯝꯗꯨ ꯍꯣꯇꯦꯜ ꯑꯃꯗ ꯐꯝꯂꯤ꯫ ꯂꯥꯏꯕꯤꯗꯤ ꯋꯥꯔꯤ ꯄꯨꯝꯅꯃꯛ ꯇꯥꯔꯕ ꯃꯇꯨꯡ ꯍꯤꯛ ꯍꯤꯛ ꯀꯞꯂꯤ꯫ ꯑꯃꯠꯇ ꯄꯣꯛꯆꯕꯤ ꯃꯆꯥꯅ ꯊꯥꯡꯖꯤꯜꯂꯝꯂꯤꯕ ꯈꯣꯡꯊꯥꯡ ꯈꯜꯂꯨ ꯈꯜꯂꯨꯔꯒ ꯅꯤꯡꯉꯝꯗ꯭ꯔꯦ꯫ ꯃꯃꯥ ꯑꯃꯅꯤ ꯍꯥꯏꯔꯒ ꯃꯆꯥꯒꯤ ꯑꯋꯥꯕ ꯑꯅꯥꯕ ꯈꯪꯗꯕ, ꯃꯇꯤꯛ ꯆꯥꯗꯕꯤ ꯃꯃꯥ ꯑꯃ ꯑꯣꯏꯔꯦ ꯍꯥꯏꯗꯨꯅ ꯃꯁꯥꯅ ꯃꯁꯥꯕꯨ ꯄꯦꯟꯗꯅ ꯆꯩꯖꯔꯤ, ꯀꯞꯆꯔꯤ꯫ ꯑꯆꯧꯕꯅ ꯇꯞꯅ ꯊꯦꯝꯂꯛꯏ꯫ "ꯏꯗꯣꯝꯆꯥ, ꯍꯦꯟꯅꯁꯨ ꯈꯟꯖꯤꯟꯒꯅꯨꯁꯦ꯫ ꯏꯆꯜꯒꯤ ꯊꯋꯥꯏ ꯍꯤꯡꯅꯕ ꯑꯩꯈꯣꯏ ꯀꯟꯅ ꯍꯣꯠꯅꯁꯤ꯫ ꯃꯔꯛꯁꯤꯗ ꯑꯩꯕꯨ ꯃꯅꯤꯄꯨꯔꯒꯤ ꯃꯄꯥꯟꯗ ꯇ꯭ꯔꯥꯟꯁꯐꯔ ꯊꯥꯒꯗꯧꯔꯤ꯫ ꯏꯀꯨꯏ ꯀꯨꯏꯗꯅ ꯍꯟꯗꯛ ꯍꯞꯇꯥꯁꯤꯗ ꯁꯣꯏꯗꯅ ꯑꯣꯔꯗꯔ ꯊꯣꯛꯂꯛꯑꯅꯤ꯫ ꯃꯊꯥ ꯁꯥꯗꯣꯔꯤꯗ꯫" "ꯀꯩꯅꯣ ꯍꯥꯏꯁꯤꯕꯣ, ꯃꯩꯊꯥꯃꯤꯖꯥꯎ, ꯑꯁꯨꯛ ꯊꯨꯅ?" "ꯑꯗꯨꯅꯤ, ꯉꯁꯤ ꯍꯥꯏꯅꯍꯧꯔꯦ꯫ ꯍꯞꯇꯥꯁꯤꯗ ꯁꯣꯏꯗꯅ ꯈꯪꯂꯅꯤ꯫ ꯁꯤꯒꯤ ꯃꯅꯨꯡꯁꯤꯗ ꯀꯔꯤ ꯀꯔꯤ ꯇꯧꯕ ꯍꯥꯏꯗꯣ ꯑꯩꯈꯣꯏ ꯀꯨꯞꯅ ꯈꯟꯅꯔꯁꯤ꯫ ꯂꯥꯛꯑꯣ, ꯆꯪꯅꯕ ꯇꯧꯁꯤ꯫ ꯀꯨꯏꯔꯦ ꯑꯩꯈꯣꯏꯅ ꯊꯣꯛꯂꯛꯏꯁꯦ꯫" ꯃꯁꯥꯒꯤ ꯑꯄꯥꯝꯕ, ꯑꯣꯏꯅꯤꯡꯕ, ꯐꯪꯅꯤꯡꯕꯅ ꯉꯥꯎꯔꯕꯤ ꯁꯨꯁꯃꯤꯗꯨ ꯃꯃꯥꯗ ꯍꯪꯂꯝꯃꯤ, ꯆꯨꯝꯂꯦꯟꯒ ꯃꯈꯣꯏ ꯑꯅꯤꯒꯤ ꯋꯥꯔꯤꯗꯨ ꯀꯔꯝ ꯇꯧꯔꯒꯦ ꯍꯥꯏꯅ꯫ "ꯏꯃꯥ, ꯀꯩꯅꯣ? ꯑꯩꯈꯣꯏ ꯕꯕꯥꯒ ꯆꯨꯝꯂꯦꯟ ꯍꯣꯏꯒꯤ ꯕꯕꯥꯒ ꯍꯥꯏꯅꯔꯤꯕ ꯋꯥꯔꯤꯁꯤꯕꯨ ꯀꯔꯝꯕ ꯃꯑꯣꯡꯗꯅꯣ? ꯂꯨꯍꯣꯡꯕ ꯃꯇꯝ ꯂꯦꯞꯅꯤꯗꯤ ꯍꯥꯏꯔꯒ ꯁꯨꯛꯂꯦꯞꯇꯤ ꯂꯦꯞꯇꯦ꯫" ꯃꯆꯥꯒꯤ ꯃꯑꯣꯡꯗꯨꯗ ꯃꯃꯥꯅ, "ꯑꯣꯍꯣ, ꯂꯦꯞꯆꯔꯛꯀꯅꯤ, ꯂꯦꯞꯆꯔꯛꯀꯅꯤ꯫ ꯍꯧꯖꯤꯛꯁꯦ ꯈꯔ ꯆꯤꯟꯗꯅ ꯇꯧꯔꯤꯅꯤ꯫ ꯆꯨꯝꯂꯦꯟ ꯍꯣꯏꯒꯤ ꯕꯕꯥꯅ ꯈꯤꯇꯪ ꯇꯞꯊꯅ ꯍꯣꯡꯁꯤ, ꯃꯌꯨꯝ ꯃꯀꯩꯒꯗꯣ ꯁꯦꯝꯖꯤꯟꯈꯤꯒꯦ ꯍꯥꯏꯔꯛꯑꯦ꯫" "ꯀꯩꯅꯣ, ꯃꯣꯏ ꯌꯨꯝꯗꯤ ꯍꯥꯟꯅꯗꯤ ꯐꯖꯔꯒ ꯂꯩꯔꯕ ꯌꯨꯝꯗꯨꯗ?" "ꯃꯤ ꯃꯁꯥ ꯃꯇꯣꯝꯇꯅꯤ, ꯍꯦꯟꯅ ꯐꯖꯍꯟꯅꯤꯡꯕꯒꯤ ꯑꯣꯏꯔꯝꯅꯤ꯫" ꯃꯃꯥꯒꯤ ꯋꯥꯍꯩꯗꯨꯒ ꯆꯨꯝꯂꯦꯟꯒꯤ ꯃꯇꯧꯒ ꯏꯄꯦꯟ ꯄꯦꯟꯗ꯭ꯔꯤꯕꯤ ꯁꯨꯁꯃꯤꯗꯨ ꯄꯩꯔꯒ ꯂꯩ꯫ ꯇꯁꯦꯡꯅꯗꯤ ꯂꯨꯍꯣꯡꯕꯒꯤ ꯋꯥꯁꯤ ꯁꯠ ꯍꯦꯛꯇ ꯂꯦꯞꯁꯤꯟꯗꯕꯁꯤ ꯆꯨꯝꯂꯦꯟꯒꯤ ꯃꯑꯣꯡ ꯃꯇꯧ ꯌꯦꯡꯂꯤꯕꯅꯤ꯫ ꯃꯄꯥꯁꯨ ꯍꯦꯛꯇ ꯂꯦꯞꯁꯤꯜꯂꯨꯕꯗ ꯁꯥ ꯂꯥꯟ ꯁꯥꯟꯅꯔꯅꯤ ꯈꯪꯕꯅ ꯆꯨꯝꯂꯦꯟꯒꯤ ꯃꯁꯤꯡ ꯈꯪꯕꯒꯤꯅꯤ꯫ ꯑꯗꯨꯒ ꯂꯩꯔꯦꯜꯅ ꯆꯨꯝꯂꯦꯟꯗꯒꯤ ꯂꯥꯞꯊꯣꯛꯈ꯭ꯔꯦ ꯍꯥꯏꯕꯒꯤ ꯄꯥꯎꯁꯨ ꯃꯄꯥꯅ ꯇꯥꯔꯦ꯫ ꯆꯨꯝꯂꯦꯟꯁꯨ MUꯗ ꯆꯠꯂꯨꯔꯒ ꯉꯁꯤꯗꯤ ꯈꯔ ꯉꯟꯅ ꯃꯌꯨꯝꯗ ꯍꯟꯖꯤꯜꯂꯛꯏ꯫ ꯉꯁꯤ ꯈꯔ ꯉꯟꯅ ꯍꯟꯖꯤꯜꯂꯛꯄꯁꯤꯗ ꯃꯃꯥꯁꯨ ꯍꯔꯥꯎꯖꯩ꯫ "ꯕꯨꯡꯉꯣ, ꯉꯁꯤꯗꯤ ꯏꯆꯥꯁꯤ ꯉꯜꯂꯤꯗ꯫ ꯅꯪꯕꯨ ꯆꯥ ꯊꯛꯀꯦꯔꯣ, ꯀꯣꯐꯤ ꯊꯛꯀꯦꯔꯣ?" "ꯌꯥꯔꯅꯤ ꯏꯃꯥ, ꯑꯩ ꯉꯁꯤ ꯉꯟꯅ ꯍꯜꯂꯛꯏꯁꯦ ꯍꯜꯂꯛꯇ ꯌꯥꯗꯅ ꯍꯜꯂꯛꯏꯅꯤ꯫ ꯍꯌꯦꯡ ꯑꯩ ꯗꯦꯜꯂꯤꯗ ꯆꯠꯄ ꯇꯥꯔꯦ꯫ ꯍꯞꯇꯥ 3ꯃꯨꯛ ꯂꯩꯔꯛꯀꯗꯧ ꯃꯥꯜꯂꯦ꯫ ꯊꯕꯛꯀꯤ ꯇ꯭ꯔꯦꯅꯤꯡ ꯑꯃ ꯌꯥꯎꯕ ꯆꯠꯀꯗꯕꯅꯤ꯫ ꯑꯗꯨꯒꯤ ꯐꯤꯔꯣꯜ, ꯄꯣꯠ ꯆꯩ ꯈꯔ ꯂꯣꯏꯁꯤꯟꯒꯦ ꯇꯧꯕꯅꯤ꯫" "ꯑꯩꯃꯥ, ꯈꯨꯗꯛꯁꯤꯗ?" "ꯍꯣꯏ ꯏꯃꯥ, ꯉꯁꯤꯗ ꯀꯟꯐꯥꯔꯝ ꯑꯣꯏꯔꯛꯄꯅꯤ꯫" "ꯆꯠꯄꯗꯤ ꯀꯅꯥ ꯀꯅꯥ ꯆꯠꯀꯗꯣꯏꯕ?" "ꯏꯃꯥ, ꯑꯣꯖꯥ ꯑꯩꯈꯣꯏ ꯑꯍꯨꯝ ꯑꯃꯒ ꯑꯇꯣꯞꯄ ꯁ꯭ꯇꯥꯐ ꯈꯔꯒꯅꯤ꯫" "ꯑꯣ, ꯐꯔꯦ ꯐꯔꯦ꯫" ꯅꯣꯡꯉꯥꯜꯂꯗꯨꯅ ꯆꯨꯝꯂꯦꯟꯁꯨ ꯉꯁꯤ ꯗꯦꯜꯂꯤꯗ ꯆꯠꯅꯕꯒꯤꯗꯃꯛ ꯑꯦꯌꯥꯔꯄꯣꯔꯠꯇ ꯂꯥꯛꯅꯕ ꯂꯣꯏꯁꯤꯜꯂꯤ꯫ ꯃꯥꯕꯨ ꯊꯤꯟꯅꯕꯒꯤꯗꯃꯛ ꯔꯥꯍꯨꯜ ꯉꯥꯏꯗꯨꯅ ꯂꯩꯔꯤ꯫ ꯂꯣꯏꯁꯤꯟꯕ ꯄꯨꯝꯂꯣꯏ ꯂꯣꯏꯔꯒ ꯃꯥ ꯆꯠꯅꯕ ꯊꯣꯛꯂꯛꯏ꯫ ꯃꯥꯡꯒꯣꯜꯗ ꯊꯦꯠꯂꯤꯕ ꯃꯄꯨ ꯃꯕꯣꯛꯀꯤ ꯐꯣꯇꯣꯗꯨꯕꯨ ꯈꯨꯔꯨꯝꯂꯝꯂꯒ ꯃꯃꯥꯒ ꯃꯄꯥꯒꯗ ꯑꯃꯨꯛ ꯈꯨꯔꯨꯝꯃꯤ꯫ ꯃꯃꯥꯅ ꯃꯅꯝ ꯅꯝꯕꯤꯗꯨꯅ ꯃꯀꯣꯛꯇ ꯅꯥꯟꯊꯕꯤ꯫ "ꯂꯥꯏꯅꯤꯡꯊꯧ ꯂꯩꯃꯔꯦꯟ ꯈꯨꯔꯨꯝꯂꯛꯂꯕꯣ ꯏꯆꯥꯕꯣ? ꯏꯃꯥꯅ ꯙꯨꯛ ꯃꯩꯔꯥ ꯀꯠꯂꯝꯂꯕꯅꯤ꯫" "ꯈꯨꯔꯨꯝꯃꯦ ꯏꯃꯥ, ꯆꯠꯂꯨꯈꯤꯒꯦ꯫" ꯆꯠꯂꯨꯔꯣ, ꯆꯠꯂꯨꯔꯣ꯫ ꯅꯤꯡꯊꯤꯅ ꯍꯦꯛ ꯆꯠꯂꯨꯀꯣ꯫" "ꯍꯣꯏ ꯕꯕꯥ꯫" ꯆꯨꯝꯂꯦꯟꯒ ꯂꯩꯔꯦꯜꯒ ꯍꯧꯖꯤꯛ ꯂꯥꯞꯅꯗꯨꯅ ꯂꯩꯔꯤꯕꯁꯤ ꯁꯨꯁꯃꯤ ꯑꯃꯗꯤ ꯃꯄꯥꯒꯤ ꯈꯨꯖꯤꯟ ꯊꯧꯔꯥꯡꯅꯅꯤ ꯍꯥꯏꯕꯁꯤ ꯆꯨꯝꯂꯦꯟꯅ ꯍꯧꯖꯤꯛ ꯐꯥꯎꯕꯒꯤꯗꯤ ꯈꯪꯗ꯭ꯔꯤ꯫ ꯈꯪꯂꯛꯄ ꯃꯤꯀꯨꯞꯇꯅ ꯀꯔꯤ ꯇꯝꯕ ꯉꯝꯗꯦ꯫ ꯆꯨꯝꯂꯦꯟꯒ ꯔꯥꯍꯨꯜꯒ ꯃꯌꯨꯝꯗꯒꯤ ꯊꯣꯛꯂꯛꯏ꯫ ꯔꯥꯍꯨꯜꯅ ꯒꯥꯔꯤ ꯊꯧꯕꯅꯤ꯫ ꯊꯧꯗꯣꯔꯛꯄꯒ ꯆꯨꯝꯂꯦꯟꯅ, "ꯚꯥꯏ, ꯋꯥꯡꯈꯩꯔꯣꯝꯗ ꯑꯝꯇ ꯊꯧ꯫" "ꯀꯩꯒꯤꯅꯣ ꯚꯥꯏ?" "ꯅꯪꯒꯤ ꯊꯣꯛꯁꯤꯗꯤꯕ, ꯀꯥꯟꯅꯗꯕꯗ ꯅꯪ ꯌꯥꯝ ꯊꯣꯛ ꯇꯧꯏ꯫" "ꯚꯥꯏ, ꯄ꯭ꯂꯤꯖ, ꯉꯁꯤ ꯑꯩꯅ ꯆꯠꯂꯝꯗꯥꯏꯁꯤꯗ ꯍꯥꯏꯐꯦꯠꯇꯪ ꯎꯖꯕ ꯐꯪꯕ꯭ꯔꯥ ꯌꯦꯡꯒꯦ꯫ ꯃꯥꯃꯨꯛ ꯎꯖꯕ ꯐꯪꯗ꯭ꯔꯁꯨ ꯑꯩꯅ ꯃꯈꯣꯏꯗ ꯍꯦꯛ ꯍꯦꯛ ꯆꯠꯄꯗ ꯃꯥꯅ ꯍꯦꯛ ꯍꯦꯛ ꯂꯦꯞꯄꯝꯕ ꯊꯣꯡꯒꯥꯟꯗꯣ, ꯑꯗꯨꯐꯥꯎꯗꯤ ꯑꯩ ꯌꯦꯡꯖꯔꯝꯒꯦ ꯚꯥꯏ꯫" ꯆꯨꯝꯂꯦꯟ ꯍꯥꯏꯃꯟꯕꯗꯒꯤ ꯔꯥꯍꯨꯜꯅ ꯂꯩꯔꯦꯜ ꯍꯣꯏꯒꯤ ꯊꯣꯡꯒꯥꯜꯂꯣꯝꯗ ꯂꯥꯛꯏ꯫ ꯊꯣꯡꯒꯥꯟꯗ ꯌꯧꯔꯛꯄꯗ ꯒꯥꯔꯤꯗꯨ ꯈꯥꯝꯃꯤ꯫ ꯃꯣꯏ ꯑꯅꯤ ꯒꯦꯠꯇꯨꯗ ꯌꯦꯡꯂꯛꯏ꯫ ꯂꯩꯔꯦꯜ ꯍꯣꯏꯒꯤ ꯒꯦꯠꯇꯨ ꯃꯄꯥꯟꯗꯒꯤ ꯁꯣ ꯂꯣꯟꯗꯨꯅ ꯂꯩꯔꯝꯃꯤ꯫ ꯂꯣꯜꯂꯤꯕ ꯒꯦꯠꯇꯨꯗ ꯌꯦꯡꯂꯒ ꯆꯨꯝꯂꯦꯟ ꯅꯨꯡꯉꯥꯏꯇꯅ ꯂꯦꯞꯄꯤ꯫ ꯃꯃꯤꯠꯇ ꯎꯔꯛꯏ ꯂꯩꯔꯦꯜꯅ ꯅꯣꯛꯐꯦꯠ ꯅꯣꯛꯐꯦꯠ ꯍꯦꯛ ꯍꯦꯛ ꯂꯦꯞꯄꯝꯕ, ꯑꯗꯨꯒ ꯏꯍꯥꯟ ꯍꯥꯟꯅ ꯆꯨꯝꯂꯦꯟꯅ ꯑꯥꯙꯥꯔ ꯊꯤꯟꯕ ꯂꯥꯛꯄ ꯅꯨꯃꯤꯠꯇ ꯃꯈꯨꯠ ꯃꯁꯥꯗꯨ ꯂꯩꯈꯣꯝ ꯏꯇꯩ ꯇꯩꯔꯒ ꯁꯦꯟꯗꯜꯁꯨ ꯇꯣꯡꯗ ꯆꯦꯟꯊꯣꯔꯛꯈꯤꯕꯗꯨ꯫ ꯆꯨꯝꯂꯦꯟ ꯅꯤꯡꯁꯤꯡꯂꯒ ꯃꯁꯥꯗꯨ ꯈꯤꯇꯪ ꯐꯨꯡꯒꯠꯂꯛꯄꯒꯨꯝ ꯇꯧꯔꯛꯏ꯫ ꯁꯣꯔ ꯑꯁꯥꯡꯕ ꯑꯃꯨꯛ ꯍꯣꯟꯗꯣꯛꯂꯒ ꯇꯞꯅ ꯔꯥꯍꯨꯜꯗ, "ꯆꯠꯂꯁꯤ ꯚꯥꯏ꯫" ꯔꯥꯍꯨꯜ ꯆꯨꯝꯂꯦꯟꯗ ꯅꯨꯡꯉꯥꯏꯇꯅ ꯌꯦꯡꯂꯒ, "ꯚꯥꯏ, ꯒꯦꯠ ꯂꯣꯜꯂꯤ꯫ ꯀꯅꯥꯝ ꯂꯩꯇ ꯃꯥꯜꯂꯦ꯫" ꯆꯨꯝꯂꯦꯟ ꯔꯥꯍꯨꯜꯗ ꯌꯦꯡꯂꯒ ꯅꯣꯛꯐꯦꯠ ꯇꯧꯔꯛꯏ, ꯑꯗꯨꯒ, "ꯂꯩꯇꯕ ꯃꯥꯜꯂꯦ꯫ ꯆꯠꯊꯣꯛꯅꯔꯝꯃꯅꯤ꯫ ꯆꯠꯁꯤ ꯚꯥꯏ꯫" ꯔꯥꯍꯨꯜ ꯀꯩꯁꯨ ꯍꯥꯏꯗꯅ ꯒꯥꯔꯤꯗꯨ ꯇꯞꯅ ꯊꯧꯗꯣꯔꯛꯏ꯫ ꯑꯁꯨꯝꯅ ꯆꯨꯝꯂꯦꯟꯕꯨ ꯑꯦꯌꯥꯔꯄꯣꯔꯠꯇ ꯊꯤꯜꯂꯝꯂꯒ ꯔꯥꯍꯨꯜ ꯍꯜꯂꯛꯏ꯫ ꯆꯨꯝꯂꯦꯟꯁꯨ ꯆꯪꯈ꯭ꯔꯦ꯫ ꯁꯣꯝꯗꯁꯨ ꯂꯩꯔꯦꯜꯒꯤ ꯃꯕꯨꯡ, ꯃꯃꯥ, ꯃꯅꯝꯃꯅ ꯀꯔꯝ ꯇꯧꯁꯤꯒꯦ ꯍꯥꯏꯅ ꯀꯨꯞꯅ ꯈꯟꯅꯔꯤ꯫ ꯃꯄꯥꯟ ꯂꯝꯗ ꯄꯨꯕꯅ ꯐꯒꯗ꯭ꯔꯥ ꯍꯥꯏꯅꯁꯨ꯫ ꯑꯆꯧꯕꯅ, "ꯑꯩ ꯗꯣꯛꯇꯔꯒ ꯉꯁꯤ ꯀꯨꯞꯅ ꯇꯥꯟꯅꯔꯒꯦ꯫" ꯂꯩꯔꯦꯜꯒꯤ ꯃꯃꯥꯗꯤ ꯀꯞꯄꯗ ꯃꯥꯒꯤ ꯃꯇꯧ ꯌꯦꯡꯕ ꯉꯝꯗ꯭ꯔꯦ꯫ ꯃꯅꯝꯕꯦꯝꯁꯨ ꯃꯃꯥꯕꯨ ꯊꯦꯝꯖꯤꯟꯕꯗ ꯑꯋꯥꯕ ꯑꯃ ꯑꯣꯏꯔꯕꯅꯤ꯫ ꯍꯨꯟꯕꯁꯨ ꯃꯥꯒꯤ ꯀꯣꯆꯤꯡ ꯀ꯭ꯂꯥꯁ ꯌꯥꯎꯕꯒꯤ ꯑꯌꯨꯛ ꯅꯨꯡꯊꯤꯜꯗꯤ ꯂꯥꯛꯄ ꯉꯝꯗꯦ꯫ ꯑꯍꯤꯡ ꯑꯍꯤꯡꯗꯤ ꯍꯨꯟꯕꯒ ꯃꯃꯥꯒ ꯂꯦꯛꯄꯅꯤ꯫ ꯗꯣꯛꯇꯔꯒꯤ ꯀꯥꯗ ꯑꯆꯧꯕ ꯆꯪꯂꯛꯏ꯫ "ꯗꯣꯛꯇꯔ, ꯑꯩ ꯑꯃꯨꯛꯇ꯫" "ꯆꯪꯂꯛꯎ꯫" ꯑꯆꯧꯕ ꯗꯣꯛꯇꯔꯗꯨꯒꯤ ꯃꯅꯥꯛꯇ ꯐꯝꯊꯩ, ꯑꯗꯨꯒ ꯇꯞꯅ, "ꯗꯣꯛꯇꯔ, ꯑꯩ ꯗꯣꯛꯇꯔꯒ ꯀꯔꯤꯒꯨꯝꯕ ꯈꯔꯗ ꯈꯟꯅꯖꯒꯦ ꯈꯟꯗꯨꯅ ꯆꯪꯖꯔꯛꯄꯅꯤ꯫" "ꯍꯥꯏꯕꯤꯌꯨ, ꯀꯔꯤ ꯇꯥꯟꯅꯁꯤꯒꯦ?" "ꯑꯩꯒꯤ ꯏꯆꯜꯒꯤ ꯐꯤꯕꯝꯁꯦ, ꯗꯣꯛꯇꯔ, ꯁ꯭ꯋꯥꯏꯗ ꯁꯨꯝ ꯌꯦꯡꯕꯕꯨꯗꯤ ꯃꯄꯥꯟ ꯂꯝꯗ ꯄꯨꯕꯅ ꯈꯤꯇꯪ ꯍꯦꯟꯅ ꯈꯨꯗꯣꯡ ꯆꯥꯒꯗ꯭ꯔꯥ? ꯀꯝꯗꯧꯅꯤ? ꯗꯣꯛꯇꯔꯒ ꯑꯃꯨꯛꯇ ꯇꯥꯟꯅꯖꯒꯦ ꯍꯥꯏꯗꯨꯅ ꯆꯪꯂꯛꯄꯅꯤ꯫" "ꯏꯕꯨꯡꯉꯣ, ꯂꯩꯔꯦꯜꯁꯤ ꯍꯧꯖꯤꯛ ꯃꯁꯥꯁꯤ ꯀꯥ ꯍꯦꯟꯅ ꯁꯣꯛꯆꯤꯟꯈꯤꯕꯅ ꯃꯄꯥꯟ ꯂꯝꯗ ꯄꯨꯒꯦ ꯍꯥꯏꯔꯕꯁꯨ ꯍꯧꯖꯤꯛ ꯈꯨꯗꯛꯇ ꯄꯨꯕꯗꯤ ꯌꯥꯔꯣꯏ꯫ ꯗꯥꯏꯂꯥꯏꯁꯤꯁ ꯇꯧꯗꯨꯅ ꯃꯁꯥ ꯈꯔ ꯀꯟꯈꯠꯍꯟꯗ꯭ꯔꯕꯗꯤ ꯍꯦꯟꯅ ꯈꯨꯗꯣꯡꯊꯤꯕ ꯑꯣꯏꯒꯅꯤ꯫ ꯑꯗꯨꯅ ꯍꯧꯖꯤꯛ ꯃꯐꯝꯁꯤꯗ ꯗꯥꯏꯂꯥꯏꯁꯤꯁ ꯇꯧꯔꯤꯕꯁꯤꯅꯤ꯫ ꯈꯔ ꯊꯨꯅ ꯇꯧꯅꯕꯒꯤꯗꯃꯛ ꯌꯥꯅꯕ ꯁꯤꯜꯂꯒꯦ꯫ ꯑꯗꯨꯕꯨ ꯑꯩꯁꯨ ꯍꯪꯆꯤꯠꯇꯒꯤ ꯏꯆꯥꯅꯨꯄꯤ ꯑꯃ ꯃꯄꯥꯟ ꯂꯝꯗ ꯂꯥꯏꯔꯤꯛ ꯇꯝꯕꯒꯤ ꯊꯤꯟꯕ ꯆꯠꯇꯧꯕꯅꯤ꯫ ꯑꯩꯅ ꯌꯥꯝ ꯃꯨꯟꯅ ꯈꯪꯕ ꯑꯐꯕ ꯗꯣꯛꯇꯔ ꯑꯃꯗ ꯏꯆꯥ ꯂꯩꯔꯦꯜꯕꯨ ꯁꯣꯏꯗꯅ ꯁꯤꯟꯅꯔꯝꯒꯦ꯫ ꯃꯥꯒ ꯀꯔꯤꯅꯣ ꯇꯥꯊꯣꯛ ꯇꯥꯁꯤꯟꯗꯣ ꯑꯗꯨꯃꯛ ꯇꯧꯃꯤꯟꯅꯧ꯫ ꯌꯥꯝꯅ ꯐꯕ, ꯌꯥꯝꯅ ꯍꯩꯕ ꯗꯣꯛꯇꯔꯅꯤ꯫ ꯃꯄꯥꯟ ꯂꯝꯗ ꯄꯨꯒꯦ ꯍꯥꯏꯔꯕꯁꯨ ꯃꯁꯥ ꯈꯔ ꯀꯟꯈꯠꯍꯜꯂꯒ ꯄꯨꯕꯤꯌꯨ꯫" "ꯐꯔꯦ, ꯐꯔꯦ꯫ ꯑꯩꯁꯨ ꯑꯩꯅ ꯁꯤꯟꯅꯒꯦ ꯈꯜꯂꯤꯕ ꯗꯣꯛꯇꯔꯗꯨꯕꯨ ꯄꯨꯗꯨꯅ ꯍꯌꯦꯡꯗꯣ ꯔꯨꯝꯗ ꯆꯪꯉꯛꯀꯦ꯫" "ꯐꯅꯤ ꯗꯣꯛꯇꯔ, ꯌꯥꯝ ꯅꯨꯡꯉꯥꯏꯖꯔꯦ꯫ ꯑꯩ ꯑꯃꯨꯛ ꯊꯣꯛꯆꯔꯨꯈꯤꯒꯦ꯫" ꯗꯣꯛꯇꯔ ꯎꯅꯔꯨꯔꯕ ꯇꯨꯡꯗ ꯗꯣꯛꯇꯔꯗꯨꯅ ꯍꯥꯏꯔꯛꯄꯗꯨ ꯇꯝꯗꯨꯅ ꯃꯈꯣꯏ ꯋꯥꯔꯤ ꯁꯥꯟꯅꯔꯤ꯫ ꯃꯇꯝ ꯈꯔꯗꯤ ꯂꯩꯔꯦꯜꯒꯤ ꯃꯁꯥꯁꯤ ꯀꯟꯈꯠꯄ ꯉꯥꯏꯔꯁꯤ ꯍꯥꯏꯗꯨꯅ ꯂꯩꯅꯔꯤ꯫ ꯆꯨꯝꯂꯦꯟꯁꯨ ꯅꯍꯥꯟ ꯆꯠꯈꯤꯕꯗꯒꯤ ꯁꯨꯁꯃꯤꯅ ꯐꯣꯟꯁꯤ ꯑꯌꯨꯛ, ꯅꯨꯡꯊꯤꯜ, ꯅꯨꯃꯤꯗꯥꯡ, ꯑꯍꯤꯡ ꯈꯥꯛꯇꯅ ꯄꯪꯇꯧꯗ ꯇꯧꯈꯠꯂꯛꯄꯁꯤꯗ ꯃꯥ ꯍꯩꯅꯗꯕ, ꯁꯥꯎꯅꯤꯡꯕꯗꯤ ꯍꯦꯟꯖꯤꯜꯂꯛꯂꯕꯅꯤ꯫ ꯋꯥꯔꯤꯁꯨ ꯍꯦꯛꯇ ꯄꯪꯁꯥꯗ ꯁꯥꯕ ꯍꯧꯔꯛꯏ꯫ ꯆꯨꯝꯂꯦꯟ ꯃꯁꯥꯗ ꯍꯩꯅꯗꯕ ꯍꯦꯜꯂꯛꯏ꯫ ꯆꯨꯝꯂꯦꯟꯁꯦ ꯍꯟꯗꯛꯇꯤ ꯃꯁꯥ ꯄꯨꯝꯕ ꯏꯁꯥꯎꯗ ꯁꯥꯎ, ꯊꯕꯛ ꯑꯃ ꯇꯧꯕꯗ ꯏꯄꯣꯝꯗ ꯄꯣꯝꯗꯨꯅ ꯂꯩꯕꯅꯤ꯫ ꯊꯕꯛ ꯈꯔ ꯆꯠꯂꯨꯔꯒ ꯍꯜꯂꯛꯄꯅꯤ, ꯔꯨꯝꯗ ꯆꯪꯂꯛꯄꯅꯤ꯫ ꯈꯔ ꯁꯥꯎꯔꯞ ꯋꯥꯅ ꯍꯜꯂꯛꯄꯗ ꯃꯇꯥꯡ ꯆꯥꯗꯕꯤ ꯁꯨꯁꯃꯤꯗꯨꯒꯤ ꯀꯣꯜꯗꯨ ꯑꯃꯨꯛ ꯍꯦꯛ ꯂꯥꯛꯁꯤꯜꯂꯤ꯫ ꯐꯣꯟꯗꯨ ꯎꯕꯗ ꯃꯁꯥ ꯄꯨꯝꯕ ꯍꯦꯟꯅ ꯋꯥꯕ, ꯆꯣꯛꯊꯈꯤꯕꯒꯨꯝ ꯄꯥꯏꯅꯤꯡꯗꯅ ꯐꯣꯟꯗꯨ ꯄꯥꯏꯈꯠꯂꯛꯏ꯫ "ꯍꯜꯂꯣ, ꯍꯜꯂꯛꯑꯕꯣ?" "ꯍꯧꯖꯤꯛꯇ ꯔꯨꯝ ꯌꯧꯗ ꯉꯥꯏꯔꯤ꯫" ꯋꯥꯔꯝꯃꯅꯤ꯫ ꯀꯣꯐꯤꯔꯥ ꯆꯥꯔ ꯑꯃ ꯀꯧꯔꯒ ꯊꯛꯆꯤꯜꯂꯣ꯫" ꯌꯥꯝ ꯀꯦꯌꯔ ꯂꯧꯕ ꯁꯥꯕ ꯁꯨꯁꯃꯤꯒꯤ ꯃꯇꯧꯗꯨ ꯍꯩꯅꯗꯦ ꯆꯨꯝꯂꯦꯟ꯫ "ꯍꯣꯏ, ꯑꯩ ꯀꯧꯒꯦ꯫ ꯑꯝꯇ ꯊꯝꯒꯦꯀꯣ꯫" "ꯀꯩꯅꯣ, ꯔꯨꯝꯒꯤ ꯐꯣꯟ ꯂꯩꯇ꯭ꯔꯣ? ꯑꯗꯒꯤ ꯇꯧ ꯀꯩꯅꯣ, ꯑꯩ ꯁꯨꯝ ꯄꯥꯏꯒꯦ꯫" ꯍꯦꯟꯖꯤꯟꯕ ꯁꯤꯒꯨꯝꯕꯁꯤꯗꯅꯤ ꯆꯨꯝꯂꯦꯟꯅ ꯍꯩꯅꯗ꯭ꯔꯤꯕꯁꯤ꯫ "ꯁꯨꯁꯃꯤ, ꯑꯩꯗꯣ ꯍꯜꯂꯛꯄꯒꯤ ꯗ꯭ꯔꯦꯁꯀ ꯑꯝꯇ ꯍꯣꯡꯗ꯭ꯔꯤ꯫ ꯑꯩ ꯑꯃꯨꯛ ꯇꯧꯔꯛꯀꯦ, ꯌꯥꯏꯅ?" ꯁꯨꯁꯃꯤ ꯎꯄꯥꯏ ꯂꯩꯇ, "ꯍꯣꯏ, ꯅꯪꯅ ꯇꯧꯔꯛꯀꯦ ꯍꯥꯏꯕꯁꯦ ꯁꯨꯛꯇꯧ ꯇꯧꯔꯛꯇꯦ ꯍꯦꯛꯇꯅꯦ꯫ ꯑꯗꯣ ꯉꯁꯤ ꯍꯦꯛ ꯇꯧꯔꯛꯇꯕ ꯑꯩ ꯀꯩꯗꯧꯒꯦ ꯌꯦꯡꯉꯣ꯫ ꯊꯝꯃꯦ꯫" ꯁꯨꯁꯃꯤ ꯊꯝꯈꯤꯕꯒ ꯆꯨꯝꯂꯦꯟ ꯁꯣꯔ ꯑꯁꯥꯡꯕ ꯑꯃ ꯍꯣꯟꯊꯩ꯫ ꯑꯗꯨꯒ ꯃꯀꯣꯛꯇꯨ ꯍꯥꯏꯐꯦꯠ ꯍꯥꯏ꯫ ꯃꯥ ꯁꯥꯎꯅꯤꯡꯅ ꯐꯣꯟꯗꯨ ꯐ꯭ꯂꯥꯏꯠ ꯃꯣꯗꯇ ꯊꯝꯖꯤꯜꯂꯤ꯫ ꯃꯔꯨ ꯑꯣꯏꯕ ꯊꯕꯛꯀꯤ ꯃꯌꯨꯝꯒꯤꯗꯤ ꯔꯨꯝꯗ ꯂꯩꯔꯤꯕ ꯐꯣꯟꯗꯨꯗꯒꯤ ꯇꯧꯔꯒ ꯈꯪꯍꯟꯈ꯭ꯔꯦ꯫ "ꯑꯁꯨꯛ ꯆꯌꯦꯠꯅꯕꯁꯤꯕꯨ, ꯊꯕꯛ ꯑꯃ ꯂꯥꯛꯄꯁꯦ ꯃꯥꯅ ꯆꯌꯦꯠ ꯀꯣꯌꯦꯠꯅꯗꯅ ꯑꯗꯨꯝ ꯂꯩ꯫ ꯐꯣꯟꯒꯁꯦ ꯑꯝꯇ ꯑꯣꯟ ꯇꯧꯔꯣꯏ꯫" ꯑꯕꯦꯁꯨ ꯂꯩꯔꯦꯜꯒꯤ ꯃꯅꯥꯛꯇ ꯀꯨꯐꯦꯠ ꯀꯥꯐꯦꯠ ꯑꯗꯨꯝ ꯂꯥꯛꯏ꯫ ꯑꯕꯦꯗꯤ ꯍꯨꯟꯕꯅ ꯍꯥꯏꯗꯨꯅ ꯈꯪꯕꯅꯤ꯫ ꯑꯗꯨꯒ ꯂꯩꯔꯦꯜꯅꯁꯨ ꯃꯃꯥꯟꯅꯕꯤ ꯃꯌꯥꯝꯗꯒꯤꯗꯤ ꯑꯕꯦ ꯔꯤꯅꯥꯅ ꯂꯨꯝꯅ ꯂꯧꯕꯁꯨ ꯍꯦꯜꯂꯤ꯫ ꯑꯗꯨꯒꯤ ꯍꯦꯛ ꯃꯊꯪꯗ ꯇꯣꯝꯕꯤꯅꯤ꯫ ꯑꯗꯨꯕꯨ ꯃꯥ ꯀꯣꯂꯦꯖ ꯍꯦꯛ ꯂꯣꯏꯔꯛꯄꯗꯒꯤ ꯃꯃꯥꯟꯅꯕꯤꯁꯤꯡꯗꯨ ꯑꯃꯠꯇ ꯄꯥꯎ ꯐꯥꯎꯅꯗꯦ, ꯋꯥꯔꯤ ꯁꯥꯗꯦ꯫ ꯑꯦꯛꯖꯥꯝ ꯃꯌꯥꯗꯒꯤ ꯆꯨꯝꯂꯦꯟꯒꯤ ꯄꯥꯎꯁꯤ ꯑꯗꯨꯝ ꯇꯥꯕꯗꯒꯤ ꯃꯥ ꯑꯦꯛꯖꯥꯝ ꯂꯣꯏꯔꯛꯄꯒꯤ ꯃꯊꯪꯗ ꯑꯗꯨꯝ ꯐꯣꯟ ꯄꯥꯏꯈꯤꯗ꯭ꯔꯦ, ꯄꯥꯏꯔꯒꯁꯨ ꯇꯧꯔꯨꯗ꯭ꯔꯦ꯫ ꯎꯅꯈꯤꯗꯕ, ꯄꯥꯎ ꯐꯥꯎꯅꯈꯤꯗꯕ ꯀꯨꯏꯔꯦ꯫ ꯈꯨꯁꯤꯅ ꯍꯧꯗꯨꯅ ꯇꯣꯝꯕꯤꯍꯣꯏꯗ ꯂꯥꯛꯂꯒ ꯂꯩꯔꯦꯜꯍꯣꯏꯗ ꯀꯣꯏꯔꯨꯁꯤ ꯍꯥꯏ꯫ ꯈꯨꯁꯤꯅ, "ꯀꯩꯅꯣꯕ ꯃꯥꯅ ꯈꯜꯂꯤꯁꯦ? ꯑꯦꯛꯖꯥꯝ ꯍꯦꯛ ꯂꯣꯏꯈꯤꯕꯗꯒꯤ ꯄꯥꯎꯁꯨ ꯐꯥꯎꯔꯛꯇꯦ, ꯎꯁꯨ ꯎꯅꯗꯦ꯫ ꯕꯦꯔꯥꯒꯤ ꯅꯨꯄꯤ ꯍꯥꯏꯁꯤꯅꯤ꯫" ꯑꯁꯨꯝ ꯇꯧꯗꯨꯅ ꯑꯅꯤꯗꯨ ꯂꯩꯔꯦꯜꯒꯤ ꯃꯌꯨꯝ ꯇꯝꯅ ꯂꯥꯛꯂꯤ꯫ ꯉꯁꯤꯁꯨ ꯆꯞ ꯃꯥꯟꯅꯅ ꯃꯌꯨꯝꯒꯤ ꯊꯣꯡꯗꯨ ꯂꯣꯜꯂꯝꯃꯤ꯫ "ꯀꯩꯅꯣ ꯇꯣꯝꯕꯤ, ꯊꯣꯡꯒ ꯂꯣꯜꯂꯤꯁꯤꯕꯨ ꯀꯥꯏ ꯀꯥꯏ ꯆꯠꯈ꯭ꯔꯖꯥꯠꯅꯣ?" "ꯈꯪꯗꯦꯗꯨꯅꯤ, ꯀꯃꯥꯏ ꯇꯧꯁꯤꯒꯦ? ꯊꯪꯅꯕꯁꯤꯗ ꯍꯪꯁꯤꯔꯥ?" "ꯍꯣꯏ, ꯍꯪꯁꯤ꯫" ꯑꯁꯨꯝꯅ ꯊꯪꯅꯕꯒꯤ ꯗꯨꯀꯥꯟꯗꯨꯗ ꯆꯪꯂꯛꯏ꯫ "ꯏꯅꯦ, ꯂꯩꯔꯦꯜꯍꯣꯏꯒꯤ ꯒꯦꯠ ꯂꯣꯜꯂꯤꯁꯤꯕꯨ ꯃꯣꯏꯒꯤ ꯄꯨꯂꯞꯀ ꯆꯠꯊꯣꯛꯈꯤꯕ ꯖꯥꯠꯂꯣ?" "ꯕꯦꯝꯃ, ꯏꯅꯦꯗꯤ ꯈꯪꯗꯦꯅꯦ꯫ ꯍꯟꯗꯛꯇꯤ ꯃꯣꯏꯒꯤ ꯒꯦꯠꯁꯦ ꯂꯣꯟꯗꯅꯇ ꯂꯩ꯫" ꯑꯅꯤꯗꯨꯁꯨ ꯎꯄꯥꯏ ꯂꯩꯇ ꯍꯜꯂꯛꯏ꯫ ꯁꯣꯝꯗꯅ ꯂꯩꯔꯦꯜꯒꯤ ꯀꯥꯗ ꯗꯣꯛꯇꯔ ꯅꯨꯄꯥꯗꯨꯅ ꯉꯔꯥꯡ ꯃꯥꯅ ꯍꯥꯏꯈꯤꯕ ꯗꯣꯛꯇꯔ ꯑꯅꯧꯕꯗꯨ ꯄꯨꯗꯨꯅ ꯆꯪꯂꯛꯏ꯫ ꯍꯥꯟꯅꯒꯤ ꯗꯣꯛꯇꯔꯗꯨꯅ, "ꯏꯕꯨꯡꯉꯣ, ꯁꯤꯅꯤ ꯉꯔꯥꯡ ꯑꯩꯅ ꯍꯥꯏꯕ ꯗꯣꯛꯇꯔꯗꯨꯅꯤ꯫ ꯅꯨꯡꯉꯥꯏꯇꯕ ꯈꯨꯗꯤꯡꯃꯛ ꯏꯕꯨꯡꯉꯣꯁꯤꯒ ꯂꯣꯏꯅ ꯇꯥꯟꯅꯧꯀꯣ꯫" ꯂꯩꯔꯦꯜꯗ ꯑꯃꯨꯛ ꯌꯦꯡꯂꯒ, "ꯏꯕꯦꯝꯃꯁꯦ ꯇꯨꯝꯂꯤ ꯃꯥꯜꯂꯦ꯫ ꯇꯨꯝꯖꯁꯅꯨ, ꯇꯨꯝꯖꯁꯅꯨ꯫ ꯃꯁꯥꯁꯦ ꯄꯣꯊꯥꯖꯁꯅꯨ꯫ ꯑꯗꯨ ꯍꯌꯦꯡꯗꯤ ꯃꯥꯒꯤ ꯗꯥꯏꯂꯥꯏꯁꯤꯁ ꯇꯥꯔꯝꯒꯅꯤ꯫" "ꯍꯣꯏ ꯗꯣꯛꯇꯔ, ꯇꯥꯏꯌꯦ꯫" "ꯐꯔꯦ, ꯏꯕꯨꯡꯉꯣꯁꯤꯒ ꯇꯥꯊꯣꯛ ꯇꯥꯁꯤꯟ ꯇꯧꯒꯗꯕꯅꯤꯀꯣ꯫" ꯂꯩꯔꯦꯜꯁꯨ ꯃꯤ ꯈꯔ ꯋꯥꯔꯤ ꯁꯥꯕꯒꯤ ꯃꯈꯣꯜꯗꯨ ꯇꯥꯕꯗ ꯃꯤꯠꯀꯞ ꯊꯣꯛꯂꯛꯏ꯫ ꯃꯥ ꯃꯃꯥꯏꯗꯨ ꯑꯁꯣꯝꯗ ꯑꯣꯟꯗꯨꯅ ꯇꯨꯝꯂꯝꯕꯗꯒꯤ ꯁꯣꯝꯗ ꯃꯌꯥꯝꯅ ꯂꯩꯔꯤꯕ ꯑꯗꯣꯝꯗ ꯃꯃꯥꯏꯗꯨ ꯂꯩꯊꯣꯔꯛꯏ꯫ ꯇꯨꯝꯂꯨꯕꯒꯤ ꯃꯁꯥꯗꯨ ꯏꯄꯠ ꯄꯠꯅ ꯂꯩꯊꯣꯔꯛꯄꯗꯨꯗ ꯂꯥꯛꯂꯤꯕ ꯗꯣꯛꯇꯔꯗꯨ ꯎꯕꯗ ꯃꯥ ꯄꯨꯡꯉꯛ ꯉꯛꯏ꯫ ꯗꯣꯛꯇꯔꯗꯨꯁꯨ ꯆꯞ ꯃꯥꯟꯅꯅ ꯉꯛꯅ, "ꯂꯩꯔꯦꯜ,